ꯂꯥꯏꯔꯦ ꯀꯅꯥ ꯕ꯭ꯂꯣꯒꯤꯡ ꯇꯧꯕ꯭ꯔꯥ? ꯂꯥꯏꯁꯤ ꯉꯥꯡ ꯉꯥꯡꯉꯤ꯫ ꯅꯟꯗꯥ! ꯅꯅꯥ ꯇꯧꯕꯗꯤ ꯌꯥꯝ ꯍꯩꯌꯦ꯫ ꯅꯅꯥ ꯌꯥꯝ ꯍꯩꯌꯦ꯫ ꯅꯅꯥ ꯇꯧꯕꯩ ꯁꯛꯁꯦꯁ ꯑꯣꯏꯔꯦ꯫ ꯁꯥꯊꯤꯌꯦ꯫ ꯑꯣ, ꯌꯥꯝ ꯍꯩꯌꯦ ꯑꯉꯥꯡꯁꯤꯗꯤ꯫ ꯁꯦ, ꯁꯤꯒꯗ ꯃꯣꯏ ꯍꯥꯞꯀꯦ, ꯁꯤꯒꯗ ꯑꯃꯨꯛ ꯈꯪꯉꯨ꯫ ꯌꯥꯔꯦ, ꯌꯥꯔꯦ, ꯈꯪꯉꯔꯣꯏ ꯑꯗꯨꯗꯤ꯫ ꯃꯣꯟ ꯂꯥꯎꯕꯗꯣ ꯈꯪꯉꯔꯣꯏ꯫ ꯆꯣꯛꯊꯔꯝꯒꯗꯕꯅꯤ ꯃꯃꯥꯁꯤꯡꯗꯣ ꯈꯔ꯫ ꯍꯥ? ꯃꯌꯥꯝ, ꯑꯩꯗꯤ ꯍꯀꯥꯝ ꯆꯜꯂꯦ꯫ ꯃꯌꯥꯝ, ꯑꯩꯈꯣꯏꯒꯤ ꯉꯁꯤꯒꯤ ꯄ꯭ꯂꯥꯟꯁꯦ ꯁꯛꯁꯦꯁ ꯑꯣꯏꯔꯕ ꯍꯥꯏꯔꯣ? ꯑꯣꯏꯔꯦ, ꯑꯣꯏꯔꯦ꯫ ꯑꯣꯏꯔꯕ? ꯀꯔꯤ? ꯃꯌꯥꯝ, ꯑꯩꯈꯣꯏ ꯃꯄꯥ ꯗ꯭ꯌꯨꯇꯤ ꯆꯠꯈꯤꯗꯣꯔꯦꯕ, ꯃꯥ ꯍꯧꯖꯤꯛ ꯂꯣꯏꯁꯟꯈꯔꯦ꯫ ꯃꯆꯥꯅꯨꯄꯤꯁꯨ ꯀꯣꯟꯕꯩ ꯆꯦꯟꯊꯣꯛꯈ꯭ꯔꯤꯕ, ꯅꯅꯥꯁꯨ ꯀꯣꯟꯕꯩ ꯆꯦꯟꯊꯣꯛꯈꯔꯦ꯫ ꯍꯦꯜꯂꯣ ꯃꯌꯥꯝ, ꯒꯨꯗ ꯃꯣꯔꯅꯤꯡ꯫ ꯃꯌꯥꯝ, ꯍꯧꯖꯤꯛꯁꯦ ꯇꯨꯝꯕ ꯍꯧꯒꯠꯇ꯭ꯔꯤꯕ, ꯐꯃꯨꯡꯗ ꯑꯗꯨꯝ ꯂꯩ ꯂꯩꯅ ꯑꯩ ꯐꯣꯟꯁꯦ ꯚꯤꯗꯤꯑꯣ ꯂꯧꯔꯛꯏꯅꯦꯕ꯫ ꯑꯗꯣ ꯃꯌꯥꯝ, ꯉꯔꯥꯡꯁꯦ, ꯉꯔꯥꯡ ꯅꯨꯡꯗꯥꯡꯁꯦ ꯑꯩ ꯇꯨꯝꯕ ꯁꯨꯡꯌꯥ ꯌꯥꯗꯦꯕ꯫ ꯉꯔꯥꯡ ꯑꯌꯨꯛꯁꯦ ꯗꯤꯟ ꯑꯃꯗꯤ ꯑꯩꯈꯣꯏ ꯂꯤꯟ ꯑꯩꯅ ꯑꯣꯔꯗꯔ ꯇꯧꯕꯗꯣ, ꯑꯗꯨꯒꯤꯗꯣ ꯑꯗꯨꯝ ꯗꯤꯟ ꯑꯃꯗꯤ ꯑꯗꯨꯝ ꯁꯥꯟꯅꯅ ꯈꯣꯠꯅ ꯑꯉꯥꯡꯁꯤꯡꯁꯤꯅ ꯑꯗꯨꯝ ꯀꯤꯍꯟ ꯀꯤꯍꯟꯅ ꯑꯩꯉꯣꯟꯗ ꯑꯗꯨꯝ ꯇꯧꯔꯦꯕꯀꯣ꯫ ꯑꯗꯨ ꯃꯌꯥꯝ, ꯑꯗꯨꯒꯤ ꯋꯥꯈꯜꯗꯒꯤꯅꯦ ꯉꯔꯥꯡ ꯅꯨꯡꯗꯥꯡꯁꯦ ꯇꯨꯝꯕ ꯁꯨꯡꯌꯥ ꯌꯥꯗ꯭ꯔꯦꯕꯀꯣ꯫ ꯐꯅ ꯍꯥꯏꯔꯁꯨ, ꯐꯅ ꯄ꯭ꯂꯥꯁꯇꯤꯛ ꯑꯣꯏꯔꯁꯨ ꯂꯤꯟꯅꯤꯅꯀꯣ, ꯑꯩꯁꯦ ꯇꯨꯝꯕ ꯁꯨꯡꯌꯥ ꯌꯥꯗ꯭ꯔꯦꯕ ꯅꯨꯡꯗꯥꯡꯁꯦ ꯑꯃꯅꯦ꯫ ꯑꯗꯒꯤ ꯄꯨꯡ 11:30ꯒꯤꯗꯣ, ꯄꯨꯡ 11:30ꯒꯤꯗ ꯑꯩꯅ ꯃꯄꯥꯗ ꯐꯣꯟ ꯇꯧꯔꯛꯑꯦꯕ, ꯇꯨꯝꯃꯕ ꯍꯥꯏꯅ꯫ ꯑꯗꯣ ꯃꯥꯁꯨ ꯇꯨꯝꯃꯝꯗ꯭ꯔꯤꯑꯕꯅꯦ, ꯀꯩ ꯀꯩ ꯒꯦꯝ ꯁꯥꯟꯅ ꯂꯩꯔꯤꯔꯥ ꯀꯩꯒꯤꯅꯣ ꯈꯪꯗꯦꯕ꯫ ꯑꯗꯒꯤ ꯍꯅꯨꯃꯥꯟ ꯆꯥꯂꯤꯁꯥ ꯏꯁꯩ ꯊꯥꯔꯦ ꯃꯣꯕꯥꯏꯜꯗꯒꯤ ꯑꯩꯅ꯫ ꯏꯁꯩꯁꯦ ꯂꯣꯏꯔꯦ, ꯑꯗꯨꯐꯥꯎ ꯇꯨꯝꯗꯔꯦ꯫ ꯑꯗꯩ ꯑꯃꯨꯛꯀ ꯑꯃꯨꯛ ꯃꯊꯣꯟꯇ ꯊꯥꯔꯦ, ꯑꯩꯗꯤ ꯑꯃꯨꯛꯀ ꯑꯃꯨꯛ ꯔꯤꯍꯜꯂꯦꯕ ꯏꯁꯩꯁꯦ꯫ ꯑꯗꯨꯒꯗꯤ ꯑꯃꯨꯛ ꯃꯣꯕꯥꯏꯜꯁꯤ ꯑꯃꯨꯛ ꯕꯦꯇ꯭ꯔꯤ ꯂꯣꯏ ꯇꯥꯔꯦꯅ ꯑꯃꯨꯛ ꯃꯨꯠꯊꯠꯂꯦꯕꯅꯦꯀꯣ꯫ ꯑꯗꯒꯤ ꯑꯗꯨꯝ ꯇꯧꯅ ꯎꯆꯤꯟ ꯅꯥꯆꯤꯟ ꯇꯧꯗꯅꯅꯦ ꯉꯥꯏꯍꯥꯛ ꯇꯨꯝꯈꯔꯦ꯫ ꯑꯗꯒꯤ ꯄꯨꯡ 3ꯒꯤꯗꯨ ꯑꯃꯨꯛ ꯍꯧꯒꯠꯂꯛꯑꯦꯅꯦ, ꯀꯥꯡ ꯆꯤꯛꯑꯦꯕ꯫ ꯑꯗꯨꯗꯒꯤ ꯑꯩꯅ ꯃꯣꯔꯇꯤꯟ ꯊꯥꯔꯦ꯫ ꯑꯗꯨ ꯑꯃꯨꯛꯀ ꯑꯃꯨꯛ ꯃꯣꯔꯇꯤꯟ ꯊꯥꯔꯒ ꯉꯥꯏꯍꯥꯛ ꯑꯃ ꯀꯔꯤ ꯑꯃ ꯑꯩꯅ ꯇꯨꯝꯕꯗꯨ ꯌꯥꯗꯕꯅꯤꯅ ꯎꯄꯥꯏ ꯂꯩꯇ꯭ꯔꯦꯅ ꯐꯦꯁꯕꯨꯛꯀ ꯌꯨꯇꯨꯕꯀ ꯑꯗꯨꯝ ꯍꯥꯡꯅ ꯈꯣꯠꯅ ꯌꯦꯡꯅ ꯂꯩꯔꯦꯕ꯫ ꯈꯪꯗꯦ, ꯉꯔꯥꯡ ꯅꯍꯥꯟꯒꯤ ꯑꯩ ꯁꯨꯛꯇꯨꯝ ꯇꯨꯝꯗꯦ꯫ ꯑꯗꯨꯅꯅꯦ ꯍꯧꯖꯤꯛꯁꯦ ꯃꯤꯠꯁꯦ ꯁꯨꯃꯥꯏꯅ ꯈꯤꯇꯪ ꯎꯏꯁꯟꯕꯗꯅꯦ ꯇꯨꯝꯅꯤꯡꯉꯦꯕ ꯃꯤꯠꯁꯦ, ꯈꯪꯕ꯭ꯔꯥ? ꯑꯗꯣ ꯃꯌꯥꯝ ꯍꯧꯖꯤꯛ ꯄꯨꯡ 6:30 ꯇꯥꯗꯣꯔꯦꯕ꯫ ꯃꯄꯥꯁꯨ ꯗ꯭ꯌꯨꯇꯤ ꯍꯜꯂꯛꯑꯅꯤ꯫ ꯑꯗꯩ ꯉꯔꯥꯡꯗꯤ ꯖꯥꯝ ꯇꯤꯡꯉꯝꯃꯦꯕꯅꯦ꯫ ꯆꯦꯡ ꯇꯤꯡꯉꯝꯃꯦꯕ꯫ ꯑꯗꯨꯅ ꯇꯟ ꯍꯧꯗꯣꯏꯅꯦꯕ ꯉꯁꯤꯁꯦ꯫ ꯑꯩ ꯍꯧꯖꯤꯛ ꯐꯥꯎꯕꯗꯤ ꯀꯩꯁꯨꯝ ꯇꯧꯗ꯭ꯔꯤꯕ꯫ ꯄꯨꯡ 6:30 ꯇꯥꯈꯤꯗꯣꯔꯦ꯫ ꯑꯉꯥꯡꯗꯤ ꯄꯨꯡ 7:30ꯗ ꯁ꯭ꯀꯨꯜ ꯆꯠꯇꯣꯏꯅꯦꯕ꯫ ꯑꯗꯣ ꯃꯤꯠꯁꯦ ꯏꯅꯨꯡ ꯅꯨꯡꯉꯥꯏꯇ꯭ꯔꯦꯕ, ꯇꯨꯝꯅꯤꯡꯕꯅ ꯆꯤꯛꯏꯕꯅꯦ꯫ ꯁ꯭ꯋꯥꯏ ꯋꯥꯏ ꯖꯒꯥꯁꯦ ꯆꯤꯛꯏꯕ, ꯃꯤꯠ ꯑꯅꯤꯃꯛꯀꯤ ꯁ꯭ꯋꯥꯏ ꯁ꯭ꯋꯥꯏ ꯖꯒꯥꯁꯦ ꯆꯤꯛꯏꯕꯅꯦ꯫ ꯑꯗꯣ ꯃꯌꯥꯝ ꯍꯧꯖꯤꯛꯁꯨ ꯃꯄꯥ ꯍꯜꯂꯛꯑꯅꯦꯕ꯫ ꯃꯨꯅꯤꯒꯤ ꯍꯥꯟꯅ ꯂꯤꯠꯂꯝꯕ, ꯃꯥꯅ ꯁ꯭ꯀꯨꯜ ꯅꯧꯅ ꯀꯥꯔꯛꯄ ꯃꯇꯝꯗꯒꯤ ꯂꯤꯠꯄ ꯐꯨꯔꯤꯠꯅꯦꯕ꯫ ꯑꯗꯣ ꯑꯁꯤꯒꯤ ꯐꯨꯔꯤꯠꯁꯤꯗꯤ ꯈꯔ ꯃꯣꯠꯂꯦꯀꯣ꯫ ꯑꯁꯤꯒꯤ ꯖꯦꯀꯦꯠꯁꯦ ꯃꯉꯣꯟꯗꯗꯤ ꯑꯝꯇ ꯆꯥꯗ꯭ꯔꯦꯕ꯫ ꯑꯁꯤꯒꯤ ꯖꯦꯀꯦꯠꯁꯤꯗꯤ ꯃꯣꯠꯂꯦ꯫ ꯑꯗꯒꯤ ꯉꯁꯤꯁꯦ ꯑꯉꯥꯡꯁꯤꯡꯒꯤ ꯐꯤꯔꯣꯜ ꯂꯩꯕ ꯆꯠꯀꯦ ꯍꯥꯏꯅ ꯇꯧꯔꯤꯅꯦꯕ꯫ ꯋꯤꯟꯇꯔ ꯂꯥꯛꯑꯕꯅꯤꯅ ꯋꯤꯟꯇꯔ ꯗ꯭ꯔꯦꯁ ꯈꯔ ꯂꯧꯔꯨꯒꯦ꯫ ꯑꯗꯒꯤ ꯑꯁꯤꯒꯤꯁꯤꯅ ꯑꯃꯨꯛꯅꯦ ꯈꯤꯇꯪ ꯍꯜꯂꯦꯕꯅꯦ꯫ ꯑꯁꯤꯗꯤ ꯑꯩꯈꯣꯏ ꯅꯅꯥ ꯑꯗꯨꯝ ꯂꯤꯠꯆꯔꯅꯦꯕ꯫ ꯖꯦꯀꯦꯠꯁꯦ ꯑꯗꯨꯝ ꯁ꯭ꯀꯨꯜ ꯆꯠꯈꯤꯕ ꯃꯇꯝꯗꯇꯅꯦꯕ ꯂꯤꯠꯂꯤꯁꯦ꯫ ꯍꯣꯔꯦꯟ ꯁ꯭ꯀꯨꯜ ꯌꯧꯔꯒ ꯑꯗꯨꯝ ꯂꯧꯊꯣꯛꯏꯑꯕꯅꯦ꯫ ꯈꯨꯗꯥꯡ ꯑꯆꯣꯟꯕꯤ ꯐꯨꯔꯤꯠꯁꯨ ꯂꯤꯠꯄꯅꯤꯅꯅꯦ, ꯁ꯭ꯀꯨꯜ ꯌꯧꯔ ꯂꯧꯊꯣꯛꯏꯑꯕ꯫ ꯑꯗꯨꯅ ꯑꯗꯨ ꯌꯥꯝ ꯏꯝꯄꯣꯔꯇꯦꯟ ꯅꯠꯇꯦꯕ ꯖꯦꯀꯦꯠꯁꯤꯒꯤ꯫ ꯑꯗꯨꯃꯛꯄꯨ ꯅꯅꯥꯒꯤꯗꯤ ꯂꯩꯔꯔꯣꯏꯕ, ꯑꯗꯣ ꯃꯨꯅꯤꯒꯤꯗꯤ ꯂꯩꯗꯕ ꯌꯥꯔꯔꯣꯏ꯫ ꯑꯗꯒꯤ ꯃꯌꯥꯝ, ꯑꯁꯤꯒꯤ ꯏꯁꯀꯥꯔꯠꯁꯤꯅꯅꯦ, ꯑꯃꯨꯛ ꯑꯃ ꯑꯩꯅ ꯃꯌꯥꯝꯗ ꯁꯤꯌꯥꯔ ꯇꯧꯈꯤꯕꯗꯨꯅꯦꯕ꯫ ꯑꯩꯅ ꯉꯔꯥꯡꯅꯦ ꯑꯩꯈꯣꯏ ꯃꯄꯥꯒ ꯑꯩꯒ ꯇꯧꯗꯅꯅꯦ, ꯑꯗꯣ ꯚꯤꯗꯤꯑꯣꯗꯣ ꯈꯔ ꯍꯥꯄꯛꯀꯦꯕ ꯁꯥꯏꯠꯇ꯫ ꯃꯌꯥꯝ, ꯑꯁꯤꯒꯤ ꯏꯁꯀꯥꯔꯠꯁꯦ ꯈꯔ ꯄꯤꯛꯑꯝꯃꯦꯕ, ꯈꯔ ꯀꯧꯔꯝꯃꯦ ꯍꯥꯏꯕꯅꯦ꯫ ꯑꯗꯣ ꯑꯩꯅ ꯅꯍꯥꯟꯃꯨꯛ ꯂꯩꯔꯛꯄ ꯃꯇꯝꯗꯗꯤ ꯌꯥꯝ ꯆꯥꯎꯕꯅꯦꯕ, ꯑꯗꯨꯒ ꯑꯩꯅ ꯃꯈꯥꯁꯦ ꯀꯧꯈꯠꯂꯒ ꯇꯥꯏꯈꯤꯕꯅꯦꯕ꯫ ꯑꯗꯨꯒꯤꯗꯣ ꯃꯄꯥꯒ ꯑꯩꯒ ꯇꯧꯅꯅꯦ ꯁꯤꯒꯤꯁꯦ ꯆꯣꯜꯍꯟꯒꯦ ꯍꯥꯏꯅ ꯂꯧꯊꯣꯛꯏꯅꯦꯕ꯫ ꯑꯗꯩ ꯍꯧꯖꯤꯛꯁꯦ ꯃꯦꯆꯤꯟꯗ ꯇꯥꯏꯔꯦ꯫ ꯁꯤꯒꯤꯁꯦ ꯂꯧꯊꯣꯛꯑꯦꯕꯅꯦ, ꯑꯆꯣꯟꯕꯗꯣ ꯀꯧꯔꯝꯃꯦꯕ ꯍꯧꯖꯤꯛꯁꯦ ꯃꯉꯣꯟꯗꯅꯦ, ꯑꯗꯨꯅ ꯈꯔ ꯈꯔ ꯂꯧꯊꯣꯛꯑꯦ꯫ ꯑꯗꯣ ꯍꯧꯖꯤꯛ ꯍꯨꯛꯆꯟꯕ ꯃꯇꯝꯗ ꯑꯁꯤꯃꯛꯁꯨ ꯀꯧꯔꯤꯑꯕꯅꯦ꯫ ꯑꯗꯨꯏ ꯈ꯭ꯋꯥꯡꯁꯦ ꯆꯥꯎꯔꯤꯗꯅ, ꯈ꯭ꯋꯥꯡꯁꯤꯁꯨ ꯁꯨꯃꯥꯏꯅ ꯐꯥꯖꯤꯟꯈꯤꯕꯅꯦꯕ, ꯑꯃꯨꯛ ꯑꯃ ꯐꯥꯖꯤꯟꯈꯤꯕꯗꯣ ꯑꯗꯨꯒꯤꯗꯨꯅꯦꯕ꯫ ꯑꯗꯣ ꯏꯁꯀꯥꯔꯠꯁꯤꯁꯨ ꯂꯧꯔꯔꯣꯏ꯫ ꯏꯁꯀꯥꯔꯠꯁꯤꯗꯤ ꯀꯩꯗꯧꯗꯣꯏꯅꯣ? ꯃꯣꯏ ꯀ꯭ꯂꯥꯁ ꯍꯧꯖꯤꯛ 6ꯅꯤꯅ ꯀ꯭ꯂꯥꯁ 7ꯗꯩꯔ 8ꯇꯩꯔ, 7ꯗꯒꯤꯔ ꯈꯪꯗꯦꯅꯦ, 8ꯇꯩꯔ 7ꯗꯩꯔ ꯃꯣꯏ ꯗ꯭ꯔꯦꯁ ꯑꯣꯟꯕꯅꯦꯕꯀꯣ꯫ ꯑꯗꯨꯅ ꯏꯁꯀꯥꯔꯠꯁꯤꯗꯤ ꯂꯧꯔꯔꯣꯏꯕ꯫ ꯑꯗꯨꯒ ꯃꯥꯒꯤ ꯑꯁꯤꯗꯒꯤ ꯀꯩꯅꯣꯗꯣ, ꯔꯦꯗ ꯀꯂꯔꯒꯤ ꯔꯤꯕꯣꯟ ꯔꯤꯕꯣꯟꯅ ꯆꯠꯄꯗꯣ ꯑꯗꯨꯒꯤꯗꯨꯃꯒ ꯂꯩꯔꯛꯀꯅꯦꯕ ꯉꯁꯤꯅꯦ꯫ ꯃꯤꯇꯔ 3ꯂꯣ ꯃꯌꯥ ꯂꯩꯔꯛꯀꯅꯦꯕ꯫ ꯑꯗꯨꯒ ꯇꯧꯔꯒ ꯁꯤꯈꯩꯁꯦ ꯇꯥꯏꯁꯜꯂꯒ, ꯑꯗꯩ ꯑꯁꯤ ꯑꯗꯨꯝ ꯁꯨꯗꯣꯛꯑꯒ ꯄ꯭ꯔꯦꯁ ꯇꯛꯑꯒꯗꯤ ꯀꯩꯁꯨꯝ ꯇꯧꯔꯣꯏꯕꯅꯦ꯫ ꯃꯌꯥꯝ, ꯍꯧꯖꯤꯛꯅꯦ ꯑꯉꯥꯡ ꯑꯅꯤꯒꯤ ꯗ꯭ꯔꯦꯁ ꯂꯩꯕ ꯆꯠꯀꯦ ꯍꯥꯏꯅ ꯇꯧꯔꯤꯅꯦꯕ꯫ ꯅꯤꯡꯊꯝꯊꯥ ꯌꯧꯁꯜꯂꯛꯑꯦꯅ꯫ ꯑꯗꯣ ꯑꯩꯅ ꯈꯟꯖꯕꯗ ꯍꯟꯗꯛ ꯆꯍꯤꯁꯤꯗꯤꯅꯦ ꯌꯥꯝꯅ ꯄꯪꯏꯪꯗꯤ ꯏꯪꯒꯗꯧ ꯃꯥꯟꯗꯦꯕ꯫ ꯑꯗꯨ ꯑꯣꯏꯔꯒꯁꯨꯅꯦ ꯍꯌꯦꯡ ꯈꯪꯏꯪ ꯏꯪꯉꯛꯄꯗ ꯃꯣꯏ ꯗ꯭ꯔꯦꯁꯇꯣ ꯁꯦꯠꯅꯤꯡꯉꯥꯏ, ꯑꯛꯇꯥ ꯑꯛꯇꯥ ꯁꯦꯠꯅꯤꯡꯉꯥꯏꯗꯣ ꯂꯩꯔꯣꯏꯕ꯫ ꯑꯗꯨꯅꯅꯦ ꯂꯧꯕ ꯆꯠꯀꯦ꯫ ꯍꯥ? ꯄꯪꯏꯪ ꯏꯪꯉꯣꯏꯗꯕ ꯃꯥꯜꯂꯦ ꯀꯥꯏꯅ꯫ ꯍꯧꯖꯤꯛꯇꯤ ꯏꯪꯕ ꯍꯧꯒꯠꯂꯤꯁꯦ ꯍꯟꯗꯛ ꯆꯍꯤ ꯍꯦꯟꯅ ꯏꯪꯗꯣꯏꯅꯤ꯫ ꯀꯥꯏꯗ ꯏꯪꯒꯦꯅꯦ? ꯍꯧꯖꯤꯛꯇꯤ ꯏꯪꯕ ꯍꯧꯔꯦꯅꯦ꯫ ꯑꯩ ꯕ꯭ꯂꯦꯡꯀꯦꯠ ꯄꯨꯔꯛꯄꯁꯨ ꯏꯪꯉꯦ꯫ ꯃꯌꯥꯝ, ꯑꯩꯈꯣꯏꯁꯦ ꯉꯁꯤꯅꯦ ꯐꯥꯇꯣꯛ ꯕꯖꯥꯔꯗꯁꯨ ꯆꯪꯉꯛꯀꯅꯦꯕ꯫ ꯁꯕꯖꯤ, ꯑꯌꯣ, ꯁꯕꯖꯤ ꯈꯔ ꯌꯦꯡꯉꯛꯀꯦ, ꯁꯕꯖꯤ ꯈꯔ ꯌꯦꯡꯉꯛꯀꯦ꯫ ꯃꯤꯔꯥꯃꯤꯁꯅꯤꯅꯅꯦ, ꯖꯍꯥ ꯇꯍꯥ ꯆꯥꯕ ꯈꯣꯠꯄꯗꯣ, ꯍꯋꯥꯏꯇꯃ ꯆꯥꯕꯗꯣ ꯆꯥꯅꯤꯡꯗꯦꯗꯅ꯫ ꯍꯋꯥꯏꯇꯃ ꯆꯥꯕꯗꯣ ꯆꯥꯅꯤꯡꯗꯦꯗꯅ, ꯑꯗꯨꯅ ꯁꯕꯖꯤꯁꯨ ꯈꯔ ꯌꯦꯡꯉꯛꯀꯦ ꯍꯥꯏꯅꯅꯦ꯫ ꯑꯗꯨꯅ ꯐꯥꯇꯣꯛ ꯕꯖꯥꯔꯗꯁꯨ ꯆꯪꯉꯨꯒꯦ ꯇꯧꯔꯤꯅꯦꯕꯅꯦ꯫ ꯑꯩꯒꯤ ꯀ꯭ꯂꯤꯞꯁꯦ꯫ ꯑꯩꯅ ꯁꯝ ꯐꯥꯕꯁꯦ ꯍꯩꯇꯦꯕꯅꯦꯀꯣ꯫ ꯑꯩꯉꯣꯟꯗ ꯍꯥꯏꯔꯛꯄ ꯁꯨꯃꯥꯏꯅ ꯐꯥꯒꯅꯨ, ꯑꯍꯟ ꯌꯥꯝ ꯃꯥꯜꯂꯦꯅ ꯍꯥꯏꯔꯛꯄꯅꯦ꯫ ꯑꯗꯨꯒꯁꯨ ꯀꯩꯗꯧꯅꯤ, ꯑꯩ ꯐꯥꯕ ꯍꯩꯖꯗꯦꯕꯅꯦ ꯁꯨꯃꯥꯏꯅ ꯅꯠꯇ꯭ꯔꯗꯤ꯫ ꯍꯩꯁꯨ ꯍꯩꯇꯦꯕ ꯁꯝ ꯐꯥꯕ꯫ ꯑꯇꯩ ꯀꯣꯟꯅꯔꯣꯀꯣꯝꯅꯦꯕ ꯑꯩꯅ ꯐꯥꯗꯣꯏꯁꯦ꯫ ꯍꯧꯖꯤꯛ ꯅꯨꯡꯁꯥꯒ ꯁꯥꯔꯦꯀꯣ꯫ ꯍꯧꯖꯤꯛꯁꯦ ꯃꯄꯥꯟꯗ ꯅꯨꯡꯁꯥ ꯁꯥꯏꯌꯦꯕꯅꯦ꯫ ꯑꯗꯨꯅ ꯌꯥꯟꯗ꯭ꯔꯦ ꯁꯝꯁꯤꯗꯤ꯫ ꯍꯧꯖꯤꯛ ꯑꯃꯨꯛ ꯌꯥꯗ꯭ꯔꯦ꯫ ꯅꯨꯡꯁꯥ ꯁꯥꯔꯕꯅꯤꯅꯅꯦ, ꯁꯝꯁꯦ ꯑꯗꯨꯝ ꯀꯣꯇ꯭ꯔꯣꯡ ꯀꯣꯇ꯭ꯔꯣꯡ ꯐꯥꯖꯤꯟꯕ ꯍꯥꯏꯁꯦ ꯁꯤꯅꯦꯕ꯫ ꯀ꯭ꯂꯤꯞꯁꯦ ꯈꯤꯇꯪ ꯇꯥꯏꯠ ꯑꯣꯏꯕ, ꯑꯗꯨꯅ ꯉꯝꯗ꯭ꯔꯦ ꯐꯥꯕ꯫ ꯌꯥꯔꯕ? ꯁꯤ ꯇꯣꯡꯈꯠꯅ ꯂꯩꯔꯦ꯫ ꯑꯩꯁꯦ ꯍꯛꯆꯥꯡꯁꯨ ꯅꯣꯏꯕꯅ ꯂꯣꯏꯔꯕꯅꯦꯕ꯫ ꯑꯗꯨꯅꯅꯦ, ꯌꯥꯗ꯭ꯔꯦ꯫ ꯐꯤꯔꯣꯟꯁꯨ ꯑꯃꯠꯇ ꯆꯥꯗ꯭ꯔꯦ ꯑꯩꯉꯣꯟꯗ꯫ ꯑꯩ ꯃꯃꯥꯡꯗ ꯂꯩꯖꯕ ꯐꯤꯔꯣꯟꯁꯤꯡꯗꯣ ꯑꯝꯇ ꯆꯥꯗ꯭ꯔꯦꯕ꯫ ꯑꯃꯨꯛ ꯐꯥꯁꯇ ꯃꯁꯥ ꯅꯣꯏꯔꯝꯃꯦ꯫ ꯑꯗꯒꯤ ꯐꯤꯔꯣꯜꯁꯤꯡꯗꯣ ꯈꯔ ꯀꯛꯊꯠ, ꯈꯔ ꯃꯤꯉꯣꯟꯗ ꯈꯔ ꯄꯤꯊꯣꯛ, ꯀꯔꯤ ꯈꯔ ꯇꯧ ꯇꯧꯅ ꯂꯣꯏꯈ꯭ꯔꯦꯗꯅꯀꯣ ꯑꯩꯒꯤ ꯐꯤꯔꯣꯜꯁꯤꯡꯗꯣ꯫ ꯑꯗꯩ ꯑꯃꯨꯛꯀ ꯑꯃꯨꯛꯅꯦ ꯍꯧꯖꯤꯛ ꯑꯃꯨꯛ ꯀꯩꯅꯣ ꯇꯧꯔꯦꯕ꯫ ꯑꯗꯨꯒꯤ ꯃꯊꯪꯗ ꯃꯌꯥꯡ ꯀꯪꯉꯦꯗꯅ, ꯃꯌꯥꯡ ꯀꯪꯉꯒ ꯐꯤꯔꯣꯜ ꯑꯃꯨꯛ ꯂꯩꯔꯦ, ꯃꯌꯥꯡ ꯀꯪꯕ ꯐꯤꯔꯣꯜ ꯑꯃꯨꯛ ꯂꯩꯔꯦ꯫ ꯑꯗꯨ ꯐꯤꯔꯣꯜꯗꯣ ꯂꯣꯏꯅ ꯌꯥꯔꯦ, ꯆꯥꯔꯦ꯫ ꯍꯧꯖꯤꯛ ꯑꯃꯨꯛ ꯃꯁꯥ ꯅꯣꯏꯊꯣꯔꯛꯑꯦꯕ꯫ ꯑꯗꯨꯅꯅꯦ ꯐꯤꯔꯣꯜ ꯑꯃꯠꯇ ꯂꯩꯇ꯭ꯔꯦꯕ꯫ ꯑꯗꯨꯅꯤ꯫ ꯑꯗ ꯍꯟꯗꯛꯀꯤꯗꯤꯅꯦ ꯃꯌꯥꯡ ꯀꯪꯉꯤꯉꯩ ꯃꯇꯝꯗ ꯂꯩꯕ ꯗ꯭ꯔꯦꯁꯁꯤꯡꯁꯦ ꯑꯃꯠꯇ ꯄꯤꯊꯣꯛꯑꯔꯣꯏꯕ, ꯃꯤꯉꯣꯟꯗ ꯁꯦꯒꯥꯏꯁꯨ ꯁꯦꯒꯥꯏꯔꯔꯣꯏꯕ, ꯑꯗꯨꯝ ꯊꯝꯃꯅꯤ꯫ ꯑꯗꯣ ꯍꯧꯖꯤꯛ ꯆꯨꯅꯤ ꯄꯥꯏꯔꯅꯦꯕ꯫ ꯑꯩꯒꯤꯅꯦ ꯑꯁꯤꯒꯤ ꯆꯨꯅꯤꯁꯦ ꯁꯤ ꯌꯥꯝ ꯃꯊꯧ ꯀꯥꯟꯅꯩ꯫ ꯁꯤ ꯌꯥꯝ ꯃꯊꯧ ꯀꯥꯟꯅꯔꯦ꯫ ꯂꯣꯏꯔꯦ, ꯂꯣꯏꯔꯦ꯫ ꯃꯁꯥꯁꯦ ꯅꯣꯏꯊꯣꯔꯛꯑꯕꯅꯦ, ꯉꯛꯁꯝꯒꯁꯦ ꯂꯣꯏꯅ ꯐꯨꯜꯂꯦ꯫ ꯍꯛꯆꯥꯡ ꯅꯣꯏꯊꯣꯔꯛꯑꯕꯅꯤꯅ꯫ ꯑꯍꯥꯟꯕꯗꯅꯦ ꯐꯥꯇꯣꯛ ꯕꯖꯥꯔ ꯍꯥꯟꯅ ꯆꯠꯂꯨꯔꯅꯤ꯫ ꯑꯗꯒꯤ ꯐꯥꯇꯣꯛ ꯕꯖꯥꯔꯗ ꯀꯨꯝꯊꯔꯒꯅꯦ ꯑꯉꯥꯡꯒꯤ ꯗ꯭ꯔꯦꯁ ꯂꯩꯕꯗꯣ ꯉꯁꯤꯗꯤ ꯅꯍꯥꯇꯥꯗ ꯑꯣꯏꯅ ꯆꯠꯂꯅꯤ, ꯕꯨꯝꯔꯥꯖꯇ ꯆꯪꯉꯔꯣꯏꯕ꯫ ꯒꯥꯔꯤ ꯊꯥꯎ ꯍꯥꯞꯄꯦ꯫ ꯃꯌꯥꯝꯁꯤꯒ ꯏꯊꯣꯂꯥ ꯄꯣꯏꯟ ꯂꯩꯔꯦꯕ꯫ ꯑꯩꯈꯣꯏ ꯍꯧꯖꯤꯛꯅꯦ ꯀꯩꯅꯣꯗ, ꯀꯩ ꯍꯥꯏꯒꯅꯦ, ꯍꯦꯛꯇ ꯀꯥꯎꯊꯣꯛꯏꯉꯣ ꯃꯐꯝꯁꯦ꯫ ꯕ꯭ꯔꯤꯖꯇꯣ, ꯑꯣꯚꯔ ꯕ꯭ꯔꯤꯖ ꯃꯈꯥꯗ ꯃꯅꯤꯄꯨꯔꯒꯤ ꯃꯤ ꯃꯌꯥꯝ ꯑꯃ ꯄꯣꯠ ꯌꯣꯟꯕ ꯂꯥꯛꯑꯦꯕ, ꯃꯩꯇꯩ ꯅꯨꯄꯤꯅꯦ꯫ ꯑꯗꯨꯗꯩꯗꯨꯗ ꯁꯕꯖꯤ ꯈꯔ ꯌꯦꯡꯉꯨꯒꯦ ꯍꯥꯏꯅ ꯂꯥꯛꯏꯅꯤ꯫ ꯁꯤꯗ ꯑꯣꯚꯔ ꯕ꯭ꯔꯤꯖ ꯂꯩꯔꯦ, ꯑꯣꯚꯔ ꯕ꯭ꯔꯤꯖ ꯂꯩꯔꯦ꯫ ꯑꯩꯈꯣꯏ ꯁꯣꯝꯗ ꯍꯥꯏꯊꯔꯅꯤ꯫ ꯑꯗꯣ ꯃꯌꯥꯝ ꯐꯔꯅꯤꯆꯔ ꯌꯣꯟꯕꯗꯣ ꯁ꯭ꯋꯥꯏ ꯑꯣꯏꯁꯤꯒꯅꯦꯕ꯫ ꯉꯁꯤꯗꯤ ꯕꯖꯥꯔ ꯅꯠꯇꯦ, ꯕꯖꯥꯔ ꯅꯠꯇ꯭ꯔꯁꯨ ꯑꯗꯨꯝ ꯌꯣꯜꯂꯦ꯫ ꯑꯃ ꯑꯅꯤ ꯌꯦꯡꯉꯨ꯫ ꯃꯟꯗꯤꯔꯗꯒꯤ ꯐꯃꯨꯡ, ꯑꯜꯅꯥ, ꯐꯃꯨꯡ, ꯍꯣꯏꯅꯦ, ꯐꯃꯨꯡꯁꯨ ꯌꯥꯎꯔꯦ, ꯑꯗꯨꯝ ꯈꯔ ꯈꯛꯇꯤ ꯌꯣꯜꯂꯦꯕ꯫ ꯇꯧꯔꯣꯏ, ꯇꯧꯔꯣꯏ꯫ ꯑꯗꯣ ꯁꯣꯝꯗ ꯄꯣꯠ, ꯃꯩꯇꯩꯒꯤ ꯄꯣꯠ ꯌꯣꯟꯕꯗꯣ ꯂꯩꯔꯦꯕ, ꯁꯤꯗꯒꯤ ꯄꯣꯠ ꯆꯩ ꯈꯔ ꯂꯩꯒꯦ꯫ ꯁꯦ, ꯃꯅꯝ ꯅꯝꯕ꯭ꯔꯣ? ꯀꯩꯒꯤ ꯅꯝꯗꯣꯏꯅꯣ? ꯁꯦ, ꯁꯦ꯫ ꯉꯥꯏꯈꯣ, ꯉꯥꯏꯈꯣ, ꯉꯥꯏꯈꯣ꯫ ꯆꯥꯛꯍꯥꯎ ꯆꯦꯡꯄꯥꯛ ꯂꯧꯁꯦ ꯍꯥꯏꯔꯣ? ꯆꯥꯛꯍꯥꯎ ꯆꯦꯡꯄꯥꯛꯀ ꯑꯐ ꯑꯐꯕ ꯌꯣꯜꯂꯤꯅꯦ꯫ ꯁꯤ ꯆꯥꯛꯍꯥꯎ ꯆꯦꯡꯄꯥꯛꯁꯦ ꯍꯥꯎꯕꯅꯦ꯫ ꯁꯤꯅ ꯆꯖꯥꯛ ꯅꯪꯒꯤꯗꯨꯁꯨ꯫ ꯅꯨꯄꯥ ꯂꯥꯛꯎꯅꯦ꯫ ꯃꯨꯔꯤ ꯂꯧꯒꯦ꯫ ꯀꯦꯖꯤ ꯃꯈꯥꯏ ꯑꯃ꯫ ꯑꯣ, ꯀꯦꯖꯤꯗ 70 ꯍꯥꯏꯔꯣ? ꯀꯤꯂꯣ ꯃꯈꯥꯏ ꯂꯧꯔꯗꯤ ꯁꯨꯝ 80 ꯌꯣꯜꯂꯦꯕ꯫ ꯀꯤꯂꯣ ꯃꯈꯥꯏ ꯂꯧꯔꯒꯗꯤ ꯀꯩ ꯍꯥꯏꯕ? ꯀꯤꯂꯣ ꯃꯈꯥꯏ ꯂꯧꯔꯗꯤ ꯂꯨꯄꯥ 40꯫ ꯀꯤꯂꯣ ꯑꯃ ꯂꯧꯔꯒꯗꯤ 70꯫ ꯑꯁꯤꯒꯅ ꯂꯤꯅ ꯁꯥꯕ ꯄꯣꯠ ꯆꯩꯁꯤꯡꯗꯣ ꯂꯩꯔꯦ꯫ ꯃꯌꯥꯝ ꯑꯁ꯭ꯋꯥꯏꯁꯤꯅꯅꯦ ꯖꯥꯅꯤꯡꯒꯁ ꯍꯥꯏꯗꯣ꯫ ꯁꯣꯝꯗꯒ ꯃꯣꯟ ꯀꯔꯤ ꯀꯔꯥꯁꯦ ꯃꯌꯥꯝ ꯂꯩꯕꯁꯦ ꯑꯁ꯭ꯋꯥꯏꯁꯤꯅꯅꯦ ꯖꯥꯅꯤꯡꯒꯁ ꯀꯧꯔꯦꯕ꯫ ꯑꯗꯒꯤ ꯍꯧꯖꯤꯛ ꯐꯥꯇꯣꯛ ꯕꯖꯥꯔꯗ ꯆꯠꯇꯣꯏꯅꯦ ꯑꯩꯈꯣꯏ꯫ ꯃꯣꯟ ꯈꯔꯁꯤꯗꯤ ꯃꯊꯧ ꯇꯥꯗꯦꯗꯅ꯫ ꯑꯗꯨꯅ ꯑꯩꯈꯣꯏ ꯑꯃꯨꯛ ꯐꯥꯇꯣꯛ ꯕꯖꯥꯔꯗ ꯆꯠꯇꯣꯏꯅꯦ꯫ ꯃꯌꯥꯝ ꯍꯧꯖꯤꯛ ꯅꯍꯥꯇꯥꯗ ꯂꯥꯛꯑꯦꯕ꯫ ꯁꯤꯒꯗꯤ ꯚꯤꯗꯤꯑꯣ ꯂꯧꯕ ꯌꯥꯔꯣꯏꯕꯅꯦ꯫ ꯑꯗꯨꯒꯤ ꯅꯍꯥꯇꯥꯒꯤ ꯀꯩꯅꯣ, ꯀꯔꯝꯕ ꯐ꯭ꯂꯣꯔꯅꯣ? ꯁꯦꯀꯦꯟ ꯐ꯭ꯂꯣꯔ꯫ 34, 34꯫ ꯁꯦꯀꯦꯟ ꯐ꯭ꯂꯣꯔꯗ ꯑꯣꯏ ꯃꯥꯜꯂꯦꯀꯣ꯫ ꯁꯤ ꯁꯨꯠ ꯑꯃ ꯂꯩꯕꯅꯦ꯫ ꯁꯤꯗ ꯁ꯭ꯀꯨꯜ ꯄꯨꯝꯅꯃꯛꯀꯤꯅꯦ ꯗ꯭ꯔꯦꯁ ꯂꯩꯕꯅꯦ ꯁꯤꯗ꯫ ꯁꯣꯛꯁꯨ ꯂꯩ꯫ ꯃꯌꯥꯝ ꯍꯧꯖꯤꯛꯅꯦ ꯕꯖꯥꯔꯗꯒꯤ ꯍꯜꯂꯛꯑꯦꯕꯀꯣ, ꯑꯗꯨꯒ ꯗ꯭ꯔꯦꯁ ꯂꯩꯔꯦ ꯑꯉꯥꯡꯒꯤ ꯖꯦꯀꯦꯠꯁꯦ꯫ ꯇꯥꯡꯂ ꯇꯥꯡꯉꯝꯃꯅꯤꯕꯣ꯫ ꯁꯤ ꯁꯣꯛꯁꯨ ꯂꯧꯔꯛꯑꯦꯕ꯫ ꯅꯍꯥꯇꯥꯗꯒꯤ ꯂꯧꯔꯛꯏꯅꯦ꯫ ꯑꯩꯈꯣꯏ ꯃꯨꯅꯤꯒꯤ ꯗ꯭ꯔꯦꯁꯁꯤꯁꯦ ꯌꯥꯝ ꯆꯥꯎꯔꯕꯗꯣ ꯃꯌꯥꯝ ꯂꯧꯔꯛꯏꯕ ꯗ꯭ꯔꯦꯁꯁꯦ꯫ ꯃꯨꯅꯤꯒꯤ ꯖꯦꯀꯦꯠꯅꯦꯕ, ꯑꯗꯒꯤ ꯑꯁꯤꯁꯨ ꯃꯨꯅꯤꯒꯤ ꯐꯨꯔꯤꯠꯅꯦꯕ꯫ ꯑꯗꯣ ꯑꯁꯤꯁꯨ ꯑꯩꯉꯣꯟꯗꯒꯤ ꯍꯦꯟꯅ ꯆꯥꯎꯔꯦ꯫ ꯖꯦꯀꯦꯠꯁꯤꯁꯨꯅꯦ ꯑꯩ ꯉꯁꯥꯏ ꯂꯤꯠꯂꯒ ꯌꯦꯡꯉꯤꯗꯨꯅꯦꯕ꯫ ꯑꯗꯣ ꯃꯌꯥꯝꯅ ꯎꯔꯤꯗꯨꯅꯤ꯫ ꯑꯗꯨ ꯁꯨꯝ ꯆꯥꯎꯕꯅꯦꯕ ꯑꯩꯉꯣꯟꯗ ꯈꯨꯗꯥꯡ ꯑꯗꯣ ꯑꯗꯨꯝ ꯆꯥꯎꯕꯅꯦꯕ꯫ ꯑꯗꯒꯤ ꯕꯟꯗꯥ ꯀꯣꯕꯤꯁꯤꯅꯅꯦ ꯀꯦꯖꯤꯗꯅꯦ ꯂꯨꯄꯥ 40 ꯍꯥꯏꯍꯧꯔꯦꯕ꯫ ꯑꯩꯈꯣꯏ ꯁꯤꯒꯤ ꯕꯖꯥꯔꯗꯅꯦ ꯀꯦꯖꯤꯗꯅꯦ ꯂꯨꯄꯥ 60ꯅꯦ, ꯂꯨꯄꯥ 80 ꯍꯥꯏꯌꯦꯕ꯫ ꯑꯗꯣ ꯑꯇꯣꯞꯄ ꯗꯨꯀꯥꯟ ꯑꯃꯃꯝꯗꯅ ꯑꯗꯨꯝ 60ꯁꯨ ꯍꯥꯏꯌꯦꯕ꯫ ꯑꯗꯣ ꯑꯩꯅ ꯉꯁꯤ ꯂꯩꯔꯛꯏꯁꯤꯗꯤ ꯀꯦꯖꯤꯗ ꯂꯨꯄꯥ 40꯫ ꯑꯗꯒꯤ ꯀꯩꯅꯣꯁꯤꯅꯅꯦ, ꯁꯦ ꯂꯦꯕꯨꯁꯤꯅꯅꯦ, ꯂꯦꯕꯨꯁꯤꯅꯅꯦ ꯀꯦꯖꯤ ꯅꯠꯇꯦꯀꯣ꯫ ꯂꯦꯕꯨꯁꯤꯅꯅꯦ ꯄꯥꯔ ꯄꯤꯁꯇ ꯁꯤꯈꯩꯁꯤꯒ ꯑꯩꯅ ꯂꯧꯕꯗ ꯂꯨꯄꯥ 10ꯅꯦꯕ꯫ ꯑꯗꯣ ꯑꯩꯅ ꯁꯤ ꯐꯥꯇꯣ ꯕꯖꯥꯔꯗ ꯑꯍꯨꯝ ꯈꯛꯇꯪ ꯂꯧꯔꯛꯏꯔꯣ ꯅꯨꯕ? ꯃꯔꯤ ꯅꯠꯇ꯭ꯔꯣ? ꯂꯦꯕꯨ ꯃꯔꯤꯗꯅꯦ ꯂꯨꯄꯥ 20ꯗ ꯂꯧꯔꯛꯏꯕ꯫ ꯑꯗꯒꯤ ꯈꯤꯔꯥꯁꯤꯅꯅꯦ, ꯊꯕꯤꯁꯤꯅꯅꯦ ꯀꯦꯖꯤꯗ ꯂꯨꯄꯥ 20꯫ ꯕꯦꯒꯨꯟꯁꯤꯅ ꯀꯌꯥꯅꯣ? ꯕꯦꯒꯨꯟ 20꯫ ꯕꯦꯒꯨꯟꯁꯨꯅꯦ ꯀꯦꯖꯤꯗ ꯂꯨꯄꯥ 20꯫ ꯁꯦ ꯈꯥꯃꯦꯟꯁꯦ, ꯑꯁꯤꯁꯨ ꯀꯦꯖꯤꯗ, ꯈꯥꯃꯦꯟꯁꯤꯁꯨ ꯀꯦꯖꯤꯗ ꯂꯨꯄꯥ 20꯫ ꯑꯗꯒꯤ ꯑꯁꯤꯅ ꯕꯤꯟꯁꯁꯤꯅꯅꯦ, ꯑꯁꯤꯒꯤ ꯕꯤꯟꯁꯁꯦ ꯀꯩ ꯀꯩ, ꯍꯋꯥꯏ ꯑꯁꯥꯡꯕꯤꯁꯦ ꯑꯁꯤꯅꯅꯦ ꯀꯦꯖꯤꯗ ꯂꯨꯄꯥ 60꯫ ꯑꯗꯒꯤ ꯖꯤꯡꯒꯥꯁꯤꯅꯅꯦ ꯀꯦꯖꯤꯗ ꯀꯦꯖꯤꯗ ꯂꯨꯄꯥ 60 ꯖꯤꯡꯒꯥꯁꯤꯁꯨ꯫ ꯑꯗꯒꯤ ꯀꯩꯅꯣ, ꯅꯪꯁꯨ ꯎꯔꯦ꯫ ꯑꯗꯒꯤ ꯀꯩꯅꯣ, ꯑꯁꯤꯁꯨ ꯎꯠꯈ꯭ꯔꯦꯀꯣ꯫ ꯑꯗꯒꯤ ꯁꯣꯝꯗꯅ ꯀꯩ ꯍꯥꯏꯒꯦꯅꯦ? ꯁꯤ ꯀꯩ ꯍꯥꯏꯒꯦꯅꯦ? ꯀꯩ ꯍꯥꯏꯒꯦꯅꯦ? ꯃꯨꯂꯥꯁꯤꯅ ꯀꯌꯥꯅꯣ? ꯃꯨꯂꯥ ꯀꯌꯥꯅꯣ? ꯃꯨꯂꯥ ꯂꯨꯄꯥ 40꯫ ꯃꯨꯂꯥꯁꯨ ꯀꯦꯖꯤꯗ ꯂꯨꯄꯥ 40꯫ ꯃꯨꯔꯤꯁꯤꯗꯤ ꯈꯪꯉꯦꯗꯅꯀꯣ, ꯃꯨꯔꯤꯁꯤꯗꯤ ꯑꯗꯨꯝ ꯂꯨꯄꯥ 40 ꯇꯥꯔꯛꯏ ꯑꯙꯥ ꯀꯦꯖꯤꯗ꯫ ꯑꯗꯒꯤ ꯆꯥꯛꯍꯥꯎ ꯆꯦꯡꯄꯥꯛꯁꯦ, ꯑꯁꯤꯒꯤ ꯆꯥꯛꯍꯥꯎ ꯆꯦꯡꯄꯥꯛꯁꯦ ꯌꯦꯡꯉꯨ, ꯑꯩ ꯉꯁꯥꯏ ꯎꯠꯈꯤꯗꯣꯏꯅꯤ ꯃꯌꯥꯝꯗ꯫ ꯐꯖꯗ꯭ꯔꯥ? ꯆꯥꯛꯍꯥꯎ ꯆꯦꯡꯄꯥꯛꯁꯦ ꯑꯍꯥꯎꯕ ꯖꯥꯠꯇꯨꯅꯦꯕ꯫ ꯁꯤꯁꯨ ꯇꯣꯃꯦꯇꯣ, ꯇꯣꯃꯦꯇꯣꯁꯤꯁꯨꯅꯦ, ꯇꯣꯃꯦꯇꯣꯁꯤꯅꯅꯦ ꯀꯦꯖꯤꯗꯅꯦ ꯂꯨꯄꯥ 40 ꯅꯠꯇ꯭ꯔꯥ? ꯇꯣꯃꯦꯇꯣꯁꯨ ꯀꯦꯖꯤꯗ ꯂꯨꯄꯥ 40꯫ ꯑꯗꯨꯅꯤ ꯃꯌꯥꯝ, ꯄꯣꯠ ꯆꯩꯁꯤꯡꯈꯛ ꯂꯩꯔꯛꯑꯦ꯫ ꯏꯟꯖꯥꯡꯗꯣ ꯁꯤꯗ ꯊꯨꯝ ꯍꯥꯟꯅ ꯍꯥꯞꯆꯜꯂꯦ, ꯏꯟꯖꯥꯡꯁꯦ ꯈꯔ ꯌꯥꯡꯅ ꯄꯠꯊꯅꯕꯒꯤ꯫ ꯑꯗꯣ ꯑꯃꯃꯝꯗꯤꯅꯦ ꯊꯨꯝꯁꯦ ꯍꯤꯟꯖꯥꯡ ꯊꯥꯡꯗꯔꯝꯗꯥꯏꯗꯒ ꯍꯥꯞꯅꯕꯅꯦꯕ꯫ ꯑꯗꯣ ꯑꯩꯗꯤ ꯑꯗꯨꯝꯅꯦ, ꯀꯩꯅꯣ ꯇꯧꯕ ꯃꯇꯝꯗ ꯍꯥꯞꯄꯦꯕꯅꯦ꯫ ꯍꯤꯟꯖꯥꯡ ꯁꯨꯃꯥꯏꯅ ꯉꯧꯕ ꯃꯇꯝꯗꯣ ꯑꯗꯨꯒꯤꯗꯨꯒ ꯍꯥꯞꯄꯦꯕ꯫ ꯍꯧꯖꯤꯛ ꯇꯣꯃꯦꯇꯣ ꯍꯥꯞꯄꯅꯤ꯫ ꯄꯣꯡ ꯍꯋꯥꯏꯗꯨꯅꯦꯕ ꯏꯆꯦꯅ ꯑꯗꯨꯝ ꯃꯌꯥꯝꯗ ꯁꯤꯌꯥꯔ ꯇꯧꯅꯤꯡꯅ꯫ ꯄꯣꯡ ꯍꯋꯥꯏ ꯑꯍꯤꯡꯕꯗꯨꯅꯦꯕ ꯁꯤꯒꯤꯁꯦ, ꯉꯁꯥꯏꯅ ꯂꯩꯔꯛꯄꯗꯣ ꯑꯗꯨꯒꯤꯗꯣ ꯊꯨꯝ ꯈꯔ ꯍꯥꯞꯆꯜꯂꯦ, ꯃꯣꯔꯣꯛ ꯍꯥꯞꯆꯜꯂꯦ, ꯑꯗꯨ ꯑꯥꯂꯨ ꯃꯄꯨꯝ ꯑꯃꯈꯛꯅꯦ ꯇꯪꯈꯥꯏ ꯈꯥꯏꯗꯣꯛ ꯉꯥꯜꯂꯦꯕ꯫ ꯌꯣꯡꯆꯥꯛ ꯃꯦꯠꯄꯗꯣ ꯑꯗꯨꯃꯥꯏꯅ ꯇꯧꯔꯦ꯫ ꯌꯣꯡꯆꯥꯛ ꯃꯅꯝ ꯅꯝꯕꯅꯦꯕ ꯁꯨꯃꯥꯏꯅ ꯃꯦꯠꯂꯒ ꯆꯥꯎ, ꯃꯤꯔꯥꯃꯦꯁ ꯃꯇꯝꯗꯗꯤꯅꯦ꯫ ꯑꯥꯂꯨ ꯑꯃ ꯃꯣꯔꯣꯛ ꯁꯣꯛ ꯇꯧꯔꯒ ꯑꯥꯂꯨ ꯑꯃ ꯃꯦꯠꯈꯤꯕ ꯑꯃ ꯃꯦꯠꯄ ꯑꯃ ꯂꯩꯔꯦꯅ, ꯑꯗꯨ ꯅꯠꯇꯕꯤꯗ ꯑꯗꯨꯝ ꯑꯥꯂꯨꯒ ꯁꯨꯃꯥꯏꯅꯒ ꯄꯣꯡ ꯍꯋꯥꯏꯒ ꯆꯥꯅꯤꯡꯕ ꯇꯥꯔꯗꯤ ꯁꯨꯃꯥꯏꯅ ꯃꯦꯠꯂꯒ ꯆꯥꯎꯕ꯫ ꯌꯣꯡꯆꯥꯛ ꯃꯅꯝ ꯅꯝꯕꯅꯤ, ꯌꯥꯝ ꯍꯥꯎꯕꯅꯤ꯫ ꯍꯥꯎꯋꯦ꯫ ꯍꯥ? ꯍꯥꯎꯋꯦ ꯍꯥꯏꯔꯒ ꯄꯣꯡ ꯍꯋꯥꯏꯗꯣ ꯃꯅꯝ ꯅꯝꯃꯦ꯫ ꯃꯌꯥꯝ ꯁꯥꯊꯤꯅ ꯍꯥꯎꯕꯅꯦ꯫ ꯑꯩ ꯑꯉꯥꯎꯕ ꯃꯤ ꯅꯠꯇꯦꯕ꯫ ꯃꯥꯅ ꯁꯣꯝꯗ ꯑꯩ ꯉꯥꯎꯔꯦ ꯍꯥꯏꯔꯅꯤ ꯑꯩ, ꯑꯗꯣ ꯑꯩ ꯑꯉꯥꯎꯕ ꯃꯤ ꯅꯠꯇꯦꯕ꯫ ꯁꯤ ꯁꯥꯊꯤꯅ ꯍꯥꯎꯕꯅꯦꯕꯀꯣ꯫ ꯁꯨꯃꯥꯏꯅ ꯑꯝꯇꯪ ꯆꯥꯔꯒ ꯌꯦꯡꯉꯣꯕ꯫ ꯑꯗꯣ ꯃꯌꯥꯝ, ꯉꯁꯤ ꯑꯩꯒꯤ ꯇꯦꯕꯜꯁꯦ, ꯑꯩꯒꯤ ꯐꯤꯜꯇꯔ ꯊꯝꯕ ꯇꯦꯕꯜꯗꯨꯅꯦꯕ꯫ ꯋꯥ ꯑꯃ ꯍꯥꯏꯒꯦꯕ, ꯅꯍꯥꯟ ꯅꯣꯡꯃ ꯑꯃ ꯑꯩꯅ ꯆꯤꯀꯦꯟꯒꯤ ꯃꯨꯛꯕꯥꯡ ꯍꯥꯏꯅ, ꯑꯩꯈꯣꯏ ꯅꯅꯥꯈꯩꯒꯤ ꯆꯤꯀꯦꯟ ꯃꯨꯛꯕꯥꯡ ꯍꯥꯏꯅ ꯚꯤꯗꯤꯑꯣ ꯑꯃ ꯍꯥꯞꯈꯤꯕꯗꯣ, ꯆꯤꯀꯦꯟ ꯃꯨꯛꯕꯥꯡ ꯆꯥꯕ ꯚꯤꯗꯤꯑꯣ ꯑꯃ ꯍꯥꯞꯈꯤꯕꯗꯣ, ꯑꯗꯨꯏꯗꯣ ꯀꯩꯅꯣꯅꯦꯕ, ꯑꯗꯨꯒꯤ ꯚꯤꯗꯤꯑꯣꯗꯣ ꯑꯩꯅꯅꯦ ꯑꯩꯈꯣꯏ ꯌꯨꯝ ꯃꯥꯡꯗ꯭ꯔꯤꯉꯩꯒꯤ ꯃꯃꯥꯡꯗ ꯅꯝꯈꯤꯕ ꯚꯤꯗꯤꯑꯣꯅꯦꯕ꯫ ꯑꯗꯨꯅꯅꯦ, ꯑꯩꯅ ꯑꯞꯂꯣꯗ ꯇꯧꯕꯗ ꯃꯊꯣꯡ ꯃꯔꯤ ꯅꯥꯏꯈꯤꯗꯕꯗꯩ ꯃꯤ ꯃꯌꯥꯝꯅ ꯍꯪꯉꯛꯑꯦꯕꯅꯦ, ꯌꯨꯝ ꯃꯥꯡꯉꯦ ꯍꯥꯏꯔꯒ ꯆꯤꯀꯦꯟ ꯆꯥꯕꯗꯣ ꯁꯨꯝ ꯃꯥꯡꯉꯤ ꯍꯥꯏꯇꯥꯔꯦꯅꯦ, ꯆꯤꯛꯀꯦꯟ ꯆꯥꯔꯤꯗꯣ ꯑꯗꯨꯝ ꯍꯥꯏꯔꯛꯑꯦꯕꯅꯦ꯫ ꯑꯗꯨꯅ ꯑꯩꯅ ꯑꯗꯨꯝꯅꯦ ꯉꯁꯤ ꯁꯦꯡꯗꯣꯛꯆꯔꯤꯕ ꯑꯩꯒꯤ ꯑꯗꯨꯒꯤ ꯆꯤꯛꯀꯦꯟ ꯊꯣꯡꯕꯗꯣ ꯌꯨꯝ ꯃꯥꯡꯗ꯭ꯔꯤꯉꯩ ꯃꯃꯥꯡꯗ ꯆꯥꯈꯤꯕꯅꯦꯕ꯫ ꯑꯗꯨꯅ ꯑꯩꯅ ꯑꯗꯨꯝꯅꯦ ꯚꯤꯗꯤꯑꯣꯗꯣ ꯑꯗꯨꯝ ꯂꯩꯇꯥꯔꯦꯅ ꯍꯥꯞꯆꯤꯟꯈꯤꯕ, ꯍꯥꯏꯗꯤ ꯑꯞꯂꯣꯗ ꯇꯧꯕꯗ ꯚꯤꯗꯤꯑꯣꯁꯦ ꯑꯞꯂꯣꯗ ꯇꯧꯔꯒ ꯇꯥꯏꯝꯗꯣ ꯊꯝꯍꯧꯗꯕ ꯑꯩꯅꯅꯦ, ꯑꯗꯨꯅ ꯑꯣꯟꯊꯣꯛ ꯑꯣꯟꯁꯤꯟ ꯑꯣꯏꯈ꯭ꯔꯕꯅꯦꯀꯣ꯫ ꯑꯗꯨꯅꯅꯤ ꯉꯁꯤꯒꯤ ꯍꯤꯟꯖꯥꯡꯁꯦ ꯃꯌꯥꯝꯁꯦ ꯆꯥꯔꯦ꯫ ꯏꯟꯖꯥꯡ ꯍꯥꯎꯋꯦ꯫ ꯅꯠꯇ꯭ꯔꯥ? ꯀꯣ꯫ ꯍꯥꯎꯕ ꯃꯄꯥ ꯍꯥꯏꯔꯣ꯫ ꯍꯥꯎꯕ ꯃꯄꯥ ꯍꯥꯏꯔꯣ꯫ ꯍꯥꯎꯋꯦ ꯃꯄꯥ꯫ ꯍꯥꯎꯋꯦ꯫ ꯃꯤꯔꯥꯃꯁꯁꯨꯅꯦ, ꯍꯤꯟꯖꯥꯡ ꯑꯗꯨꯝ ꯍꯥꯎꯋꯦꯕ꯫ ꯂꯩꯕꯨ ꯂꯩꯔꯦ꯫ ꯀꯩꯅꯣ, ꯁꯤꯅꯥꯝꯊꯣꯏꯅ ꯍꯥꯏꯔꯛꯏꯕ ꯑꯩꯉꯣꯟꯗ꯫ ꯑꯩꯒꯤ ꯆꯥꯛꯈꯨꯝꯁꯦ ꯎꯕꯗꯅꯦ, ꯑꯍꯤꯡꯗꯒ ꯆꯥꯛ ꯂꯥꯝꯃꯦ ꯍꯥꯏꯌꯦ꯫ ꯑꯩꯒꯤ ꯃꯍꯧꯁꯥ ꯆꯥꯛꯈꯨꯝ ꯌꯥꯝ ꯆꯥꯎꯋꯦꯕ꯫ ꯆꯥꯛꯈꯨꯝ ꯆꯥꯎꯕꯅ ꯍꯥꯎꯕ ꯍꯦꯜꯂꯦꯕ꯫ ꯃꯑꯣꯡ ꯑꯃꯅꯦ ꯑꯩꯁꯦ꯫ ꯍꯦꯟꯖꯥꯡ ꯃꯊꯦꯜ ꯂꯩꯇ꯭ꯔꯁꯨꯅꯦ, ꯇꯣꯃꯦꯇꯣ, ꯊꯨꯝ ꯃꯣꯔꯣꯛ ꯇꯧꯔꯒ ꯑꯗꯨꯝ ꯆꯥꯛ ꯈꯥꯡ ꯑꯗꯨꯝ ꯆꯥꯈꯤꯅꯦꯕ꯫ ꯑꯗꯨꯝ ꯆꯥꯏꯌꯦꯕ ꯑꯩ, ꯆꯥꯛꯈꯨꯝ ꯆꯥꯎ ꯆꯥꯎꯅ ꯆꯥꯏꯌꯦꯕ꯫ ꯍꯟꯗꯛꯀꯤ ꯆꯥꯛꯈꯨꯝꯗ ꯂꯣꯏꯍꯜꯂꯒꯦꯀꯣ꯫ ꯍꯟꯗꯛꯀꯤ ꯆꯥꯛꯈꯨꯝꯗ ꯂꯣꯏꯍꯜꯂꯁꯤꯁꯦ꯫ ꯂꯥꯁ꯫ ꯑꯗꯨꯃꯥꯏꯅ ꯆꯥꯛꯈꯨꯝ ꯆꯥꯎ ꯆꯥꯎꯅ ꯍꯨꯛꯑꯕ ꯍꯤꯟꯖꯥꯡ ꯍꯥꯎꯏ ꯍꯥꯎꯇꯦ ꯀꯩꯁꯨꯝ ꯈꯪꯗꯕꯅꯦꯕ꯫ ꯐꯅ ꯍꯥꯎꯇꯕ ꯍꯤꯟꯖꯥꯡ ꯑꯣꯏꯔꯁꯨꯅꯦ ꯆꯥꯛꯈꯨꯝ ꯆꯥꯎꯔꯤꯉꯩꯒꯤꯅꯦ ꯑꯗꯨꯝ ꯄꯪꯍꯥꯎꯗ ꯍꯥꯎꯕꯅꯦ ꯈꯪꯕ꯭ꯔꯥ? ꯑꯗꯨꯅꯅꯦ ꯃꯌꯥꯝ ꯑꯩꯁꯦ, ꯑꯗꯣ ꯑꯩꯈꯣꯏꯗꯤ ꯀꯩꯀꯩꯗꯣ ꯑꯗꯨꯝ ꯆꯥꯕꯅꯤꯅꯅꯦ, ꯑꯗꯨꯅ ꯑꯃꯦꯠꯄꯤ ꯀꯔꯤ ꯀꯔꯥꯗꯣ ꯌꯥꯎꯗ꯭ꯔꯒꯗꯤꯅꯦ ꯍꯥꯎꯖꯤꯟꯕ ꯋꯥꯠꯂꯦꯕ ꯈꯪꯕ꯭ꯔꯥ? ꯑꯗꯨ ꯑꯣꯏꯔꯁꯨꯅꯦ ꯑꯗꯨꯃꯥꯏꯅ ꯒꯤ ꯒꯤ ꯅꯝꯅ ꯆꯥꯈꯤꯕꯗꯨꯗꯅꯦ ꯈꯪꯕ꯭ꯔꯥ, ꯍꯥꯎꯕ ꯍꯥꯎꯇꯕꯒ ꯈꯟꯗꯕꯅꯦꯕ ꯈꯪꯕ꯭ꯔꯥ? ꯄꯪꯍꯥꯎꯗ ꯍꯥꯎꯕꯅꯦ꯫ ꯑꯗꯣ ꯑꯩꯗꯤꯅꯦ ꯆꯨꯖꯥꯛꯁꯦ ꯆꯤꯜꯍꯥꯎꯁꯨ ꯊꯤꯖꯗꯦꯕꯅꯦ, ꯑꯩꯗꯤ ꯆꯥꯔꯨ ꯆꯥꯔꯨ ꯅꯪ ꯄꯪꯍꯥꯎꯗ ꯍꯥꯎꯒꯜꯂꯦꯕ꯫ ꯑꯗꯨꯅ ꯉꯁꯤ ꯍꯤꯟꯖꯥꯡꯁꯦ ꯈꯨꯍꯥꯎ ꯑꯃ, ꯆꯥꯛꯇꯣ ꯂꯣꯏ ꯆꯥꯊꯣꯛꯈ꯭ꯔꯦ꯫ ꯄꯨꯡ ꯊꯦꯡ ꯊꯦꯡꯉꯦ꯫ ꯑꯗꯣ ꯃꯌꯥꯝ ꯉꯁꯤꯒꯤ ꯑꯣꯏꯅꯗꯤ ꯚꯤꯗꯤꯑꯣꯁꯨ ꯁ꯭ꯋꯥꯏꯗ ꯑꯗꯨꯝ ꯂꯣꯏꯁꯤꯜꯂꯒꯦ, ꯃꯊꯪꯗ ꯑꯃꯨꯛ ꯊꯦꯡꯅꯔꯁꯤ꯫